ꯀꯨꯀꯤꯅ ꯊꯨꯒꯥꯏꯈꯤꯕ ꯗꯥꯝ ꯁꯦꯝꯖꯤꯟꯕꯤꯌꯨ꯫ ꯏꯔꯥꯡꯅ ꯃꯔꯝ ꯑꯣꯏꯗꯨꯅ ꯇꯦꯔꯥ ꯈꯣꯡꯁꯥꯡꯕꯤ ꯉꯩꯗꯩ ꯗꯥꯝꯗ ꯂꯧꯃꯤꯁꯤꯡ ꯆꯪꯕ ꯌꯥꯗꯅ ꯂꯩꯔꯝꯕ ꯑꯗꯨ ꯄꯨꯖꯥ ꯑꯦꯂꯥꯡꯕꯝ, DC ꯕꯤꯁꯅꯨꯄꯨꯔꯅ ꯍꯧꯈꯤꯕ ꯑꯣꯒꯁ 10ꯗ ꯂꯧꯃꯤꯁꯤꯡꯒ ꯌꯦꯡꯁꯤꯜꯂꯕ ꯃꯇꯨꯡꯗ ꯃꯥꯏꯅꯔ ꯏꯔꯤꯒꯦꯁꯟ ꯗꯤꯄꯥꯔꯠꯃꯦꯟꯠꯅ ꯂꯧꯐꯝꯁꯤꯡꯗ ꯏꯁꯤꯡ ꯐꯪꯅꯅꯕ ꯍꯣꯠꯅꯔꯛꯄ ꯑꯗꯨ ꯀꯨꯀꯤꯁꯤꯡꯅ ꯗꯥꯝ ꯑꯗꯨꯒꯤ ꯏꯁꯤꯡ ꯉꯥꯛꯂꯤꯕ ꯃꯐꯝ ꯊꯨꯒꯥꯏꯈꯤꯕ ꯃꯔꯝꯅ ꯂꯧꯐꯝꯁꯤꯡꯗ ꯏꯁꯤꯡꯒꯤ ꯌꯧꯔꯝꯕ ꯑꯗꯨ ꯏꯁꯤꯡ ꯐꯪꯈꯤꯗ꯭ꯔꯤ꯫ ꯃꯣꯏꯔꯥꯡ ꯀꯦꯟꯗ꯭ꯔ ꯑꯄꯨꯟꯕ ꯂꯧꯃꯤ ꯁꯤꯟꯃꯤ ꯂꯨꯞ ꯑꯃꯁꯨꯡ ꯅꯨꯄꯤ ꯂꯨꯞ ꯑꯃꯗꯤ ꯇꯦꯔꯥ ꯈꯣꯡꯁꯥꯡꯕꯤ ꯂꯧꯃꯤꯁꯤꯡꯒ ꯇꯥꯟꯅꯔꯕ ꯃꯇꯨꯡꯗ ꯃꯩꯇꯩ ꯄꯥꯉꯜ ꯏꯆꯤꯜ ꯏꯅꯥꯎꯁꯤꯡꯗ ꯗꯥꯝ ꯑꯁꯤ ꯁꯦꯟꯅꯍꯟꯗꯨꯅ ꯂꯧꯐꯝꯁꯤꯡꯗ ꯏꯁꯤꯡ ꯌꯧꯍꯟꯅꯕ ꯈꯟꯅꯈ꯭ꯔꯦ꯫ ꯂꯣꯏꯅꯅ ꯂꯧꯃꯤꯁꯤꯡꯒꯤ ꯈꯟꯕꯤꯗꯨꯅ ꯗꯥꯝ ꯑꯁꯤ ꯁꯦꯝꯕꯗ ꯁꯦꯀ꯭ꯌꯨꯔꯤꯇꯤꯒꯤ ꯆꯦꯛꯁꯤꯟ ꯊꯧꯔꯥꯡꯁꯨ ꯂꯧꯈꯠꯄꯤꯅꯕ ꯃꯣꯏꯔꯥꯡ ꯀꯦꯟꯗ꯭ꯔ ꯑꯄꯨꯟꯕ ꯂꯧꯃꯤ ꯁꯤꯟꯃꯤ ꯑꯃꯁꯨꯡ ꯅꯨꯄꯤ ꯂꯨꯞꯅ ꯆꯦꯔꯣꯜ ꯑꯃꯗ ꯒꯚꯔꯟꯃꯦꯟꯠꯀꯤ ꯄꯨꯛꯅꯤꯡ ꯆꯤꯡꯁꯤꯜꯂꯛꯂꯤ꯫ ꯀꯕꯣꯀꯩꯒꯤ ꯑꯦꯇꯦꯛꯇ ꯅꯨꯄꯥ ꯃꯆꯥ ꯑꯃ ꯁꯤꯔꯦ꯫ ꯎꯠꯇꯔ ꯄ꯭ꯔꯗꯦꯁꯀꯤ ꯕꯤꯖꯥꯅꯣꯔ ꯗꯤꯁꯇ꯭ꯔꯤꯛꯇ ꯀꯕꯣꯀꯩꯒꯤ ꯑꯦꯇꯦꯛꯇ ꯆꯍꯤ 8 ꯈꯛꯇ ꯉꯥꯏꯔꯤꯕ ꯅꯨꯄꯥ ꯃꯆꯥ ꯑꯃ ꯁꯤꯈ꯭ꯔꯦ ꯍꯥꯏꯅ ꯄꯨꯂꯤꯁꯅ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯛꯄꯒꯤ ꯃꯇꯨꯡ ꯏꯟꯅ ꯊꯧꯗꯣꯛ ꯑꯗꯨ ꯉꯔꯥꯡ ꯅꯨꯃꯤꯗꯥꯡ ꯄꯨꯡ 7:30ꯔꯣꯝ ꯇꯥꯕꯗ ꯕꯤꯖꯅꯣꯔꯒꯤ ꯅꯌꯥꯒꯥꯎꯗ ꯊꯣꯛꯈꯤꯕꯅꯤ꯫ ꯂꯩꯈꯤꯗ꯭ꯔꯕ ꯅꯨꯄꯥ ꯃꯆꯥ ꯑꯗꯨꯒꯤ ꯃꯃꯤꯡ ꯌꯔꯁ, ꯆꯍꯤ 8 ꯀꯧꯏ ꯍꯥꯏꯅ ꯐꯣꯡꯗꯣꯛꯂꯗꯨꯅ ꯑꯣꯐꯤꯁꯤꯌꯦꯜꯁꯤꯡꯅ ꯍꯥꯏꯈꯤ꯫ ꯃꯍꯥꯛ ꯃꯍꯥꯛꯀꯤ ꯃꯌꯨꯝ ꯃꯅꯥꯛꯇ ꯇꯣꯇꯤ ꯏꯁꯤꯡ ꯌꯥꯗꯨꯅ ꯂꯩꯔꯤꯉꯩꯗ ꯀꯕꯣꯀꯩ ꯑꯗꯨꯅ ꯑꯦꯇꯦꯛ ꯇꯧꯔꯛꯈꯤꯕꯅꯤ꯫ ꯃꯐꯝꯗꯨꯒꯤ ꯃꯤꯌꯥꯝꯅ ꯂꯥꯎꯕꯗꯒꯤ ꯀꯕꯣꯀꯩ ꯑꯗꯨ ꯆꯦꯟꯈ꯭ꯔꯕ ꯃꯇꯨꯡ ꯅꯨꯄꯥ ꯃꯆꯥ ꯑꯗꯨ ꯈꯨꯗꯛꯇ ꯍꯣꯁꯄꯤꯇꯥꯜ ꯑꯗꯨꯗ ꯄꯨꯈꯠꯈꯤ꯫ ꯑꯗꯨꯕꯨ ꯁꯤꯅ ꯄꯨꯔꯛꯂꯦ ꯍꯥꯏꯅ ꯗꯣꯛꯇꯔꯁꯤꯡꯅ ꯂꯥꯎꯊꯣꯛꯈꯤ ꯍꯥꯏꯅ ꯃꯍꯥꯛꯅ ꯐꯣꯡꯗꯣꯛꯂꯤ꯫ ꯄꯟꯕ ꯌꯥꯕꯗꯤ ꯁꯦꯞꯇꯦꯝꯕꯔ 5ꯗꯁꯨ ꯕꯤꯖꯅꯣꯔꯒꯤ ꯀꯦꯟꯗ꯭ꯔ ꯋꯥꯂꯤ ꯑꯦꯔꯤꯌꯥꯗ ꯀꯕꯣꯀꯩꯒꯤ ꯑꯦꯇꯦꯛꯇ ꯆꯍꯤ 12 ꯈꯛꯇ ꯉꯥꯏꯔꯤꯕꯤ ꯅꯨꯄꯤ ꯃꯆꯥ ꯑꯃ ꯁꯤꯈꯤꯕꯅꯤ ꯍꯥꯏꯔꯤ꯫ PMꯒꯤ ꯈꯣꯡꯆꯠ, ꯆꯨꯔꯆꯥꯟꯄꯨꯔꯗ ꯑꯀꯟꯕ ꯃꯑꯣꯡꯗ ꯊꯕꯛ ꯄꯥꯏꯈꯠꯂꯤ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯥ ꯑꯁꯤꯒꯤ 13ꯗ ꯆꯨꯔꯆꯥꯟꯄꯨꯔꯗ ꯂꯥꯛꯀꯗꯧꯔꯤꯕꯁꯤꯒꯤ ꯃꯥꯡꯑꯣꯏꯅꯅ ꯗꯤꯁꯇ꯭ꯔꯤꯛ ꯍꯦꯗꯀ꯭ꯋꯥꯔꯇꯔꯒꯤ ꯃꯐꯝ ꯀꯌꯥꯗ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯄꯒ ꯂꯣꯏꯅꯅ ꯇꯥꯎꯟ ꯑꯁꯤꯕꯨ ꯃꯁꯛ ꯐꯖꯍꯟꯅꯕꯒꯤ ꯊꯕꯛ ꯀꯌꯥꯁꯨ ꯄꯥꯏꯈꯠꯂꯤ꯫ ꯄ꯭ꯔꯥꯏꯝ ꯃꯤꯅꯤꯁꯇꯔꯅ ꯆꯠꯀꯗꯕ BSFꯀꯤ ꯁꯕꯁꯤꯗꯤꯌꯔꯤ ꯇ꯭ꯔꯦꯅꯤꯡ ꯁꯦꯟꯇꯔꯗꯒꯤ ꯄꯤꯌꯔꯁꯣꯟ ꯃꯨꯟ, ꯕꯨꯡꯃꯣꯜ ꯑꯃꯁꯨꯡ ꯐꯥꯏꯂꯦꯟꯒꯤ ꯃꯐꯝ ꯀꯌꯥꯗ ꯂꯝꯕꯤ ꯅꯥꯀꯜꯗ ꯋꯥꯒꯤ ꯁꯝꯕꯜ ꯈꯥꯔꯤ꯫ ꯂꯝꯕꯤ ꯑꯁꯤꯗ ꯂꯩꯁꯨ ꯀꯌꯥꯅ ꯗꯦꯀꯣꯔꯦꯁꯟ ꯁꯦꯝꯂꯤ, ꯑꯗꯨꯒ ꯇꯤꯗꯤꯝ ꯔꯣꯗꯀꯤ ꯁꯔꯨꯛꯁꯤꯡꯗꯅ ꯕ꯭ꯂꯦꯛ ꯇꯣꯞꯄꯤꯡ ꯇꯧꯔꯤ꯫ ꯔꯣꯗ ꯃꯦꯗꯤꯌꯟꯁꯤꯡ ꯅꯧꯅ ꯃꯆꯨ ꯁꯪꯂꯤ, ꯁꯥꯏꯟꯕꯣꯔꯗꯁꯤꯡ ꯆꯥꯝꯊꯣꯛꯄ ꯂꯣꯏꯅꯅ ꯁꯦꯀ꯭ꯌꯨꯔꯤꯇꯤ ꯐꯣꯔꯁꯁꯤꯡꯒꯁꯨ ꯆꯦꯛꯁꯤꯟꯅ ꯉꯥꯛ ꯁꯦꯟꯗꯨꯅ ꯂꯩꯔꯤ꯫ ꯃꯔꯛꯁꯤꯗ IDPꯁꯤꯡꯒꯤ ꯃꯔꯛꯇ ꯄ꯭ꯔꯥꯏꯝ ꯃꯤꯅꯤꯁꯇꯔꯕꯨ ꯇꯔꯥꯝꯅ ꯑꯣꯛꯅꯕ ꯊꯧꯔꯥꯡ ꯇꯧꯔꯤꯕ ꯑꯁꯤꯒ ꯃꯔꯤ ꯂꯩꯅꯅ ꯇꯣꯉꯥꯟ ꯇꯣꯉꯥꯟꯕ ꯃꯣꯠ ꯐꯣꯡꯗꯣꯛꯅꯔꯛꯂꯤ꯫ ꯏꯝꯐꯥꯜ ꯃꯥꯔ ꯗꯤꯁꯄ꯭ꯂꯦꯁ ꯄꯔꯁꯟ ꯑꯃꯁꯨꯡ ꯆꯥꯟꯗꯦꯜꯗꯒꯤ ꯂꯥꯟꯖꯦꯟꯅꯔꯛꯂꯕ IDP welfare ꯀꯃꯤꯇꯤꯅꯗꯤ ꯍꯔꯥꯎ ꯇꯌꯥꯝꯕꯒ ꯂꯣꯏꯅꯅ ꯑꯣꯛꯄ ꯄꯥꯝꯗꯕꯒꯤ ꯋꯥꯐꯝꯁꯤꯡ ꯊꯝꯂꯛꯂꯤ꯫ ꯏꯝꯐꯥꯜ ꯃꯥꯔ ꯗꯤꯁꯄ꯭ꯂꯦꯁ ꯄꯔꯁꯟꯒꯤ ꯖꯣꯁꯦꯐ ꯄꯣꯂꯥꯝꯇꯦꯅ ꯐꯣꯡꯗꯣꯛꯄꯗ, ꯊꯦꯡꯂꯕꯁꯨ ꯊꯦꯡꯅ ꯄ꯭ꯔꯥꯏꯝ ꯃꯤꯅꯤꯁꯇꯔꯅ ꯂꯥꯛꯇꯨꯅ ꯑꯩꯈꯣꯏꯅ ꯑꯣꯏꯔꯤꯕ ꯐꯤꯕꯝ ꯑꯁꯤ ꯌꯦꯡꯕ ꯂꯥꯛꯄꯁꯤ ꯇꯔꯥꯝꯅ ꯑꯣꯛꯏ꯫ ꯑꯗꯨꯕꯨ ꯃꯤꯑꯣꯏ ꯀꯌꯥꯅ ꯑꯋꯥ ꯆꯩꯊꯦꯡ ꯃꯥꯌꯣꯛꯅꯗꯨꯅ ꯂꯩꯔꯤꯉꯩ ꯃꯔꯛꯇ ꯂꯝꯕꯤꯒꯤ ꯅꯥꯛ ꯌꯦꯠꯇ ꯅꯥꯠꯀꯤ ꯑꯣꯏꯕ ꯖꯒꯣꯏꯁꯤꯡ ꯎꯠꯅꯕꯒꯤ ꯊꯧꯔꯥꯡ ꯑꯁꯤꯗꯤ ꯃꯇꯥꯡ ꯆꯥꯕ ꯋꯥꯠꯂꯦ ꯍꯥꯏꯈꯤ꯫ ꯃꯍꯥꯛꯅ ꯍꯥꯏꯈꯤ, ꯅꯥꯠꯀꯤ ꯑꯣꯏꯕ ꯋꯥꯔꯤꯌꯔ ꯑꯃꯁꯨꯡ ꯃꯥꯏ ꯄꯥꯛꯄꯒꯤ ꯖꯒꯣꯏ ꯑꯁꯤ ꯍꯔꯥꯎ ꯇꯌꯥꯝꯅ ꯐꯣꯡꯗꯣꯛꯄ ꯃꯇꯝꯗ ꯁꯥꯕꯅꯤ꯫ ꯍꯧꯖꯤꯛ ꯑꯣꯏꯔꯤꯕ ꯐꯤꯕꯝ ꯑꯁꯤꯗ ꯖꯒꯣꯏꯁꯤꯡ ꯎꯠꯄ ꯆꯥꯟꯅꯗꯦ ꯑꯃꯁꯨꯡ ꯄ꯭ꯔꯣꯇꯣꯀꯣꯜꯒꯤ ꯃꯇꯨꯡ ꯏꯟꯅ ꯁꯦꯀ꯭ꯌꯨꯔꯤꯇꯤꯒꯤ ꯐꯤꯕꯝ ꯌꯦꯡꯂꯒ ꯄ꯭ꯔꯥꯏꯝ ꯃꯤꯅꯤꯁꯇꯔꯗ ꯔꯤꯂꯤꯐ ꯀꯦꯝꯞ ꯈꯨꯗꯤꯡꯃꯛꯇ ꯆꯪꯕꯗꯤ ꯑꯣꯏꯊꯣꯛꯂꯣꯏ꯫ ꯑꯗꯨꯕꯨ ꯈꯟꯒꯠꯂꯕ IDP ꯈꯔꯒ ꯃꯣꯗꯤꯒ ꯎꯅꯍꯟꯗꯨꯅ ꯃꯈꯣꯏꯅ ꯊꯦꯡꯅꯔꯤꯕ ꯈꯨꯗꯣꯡꯆꯥꯗꯕꯁꯤꯡꯗꯤ ꯄꯨꯈꯠꯍꯟꯅꯤꯡꯏ ꯍꯥꯏꯅ ꯖꯣꯁꯦꯐꯅ ꯐꯣꯡꯗꯣꯛꯈꯤ꯫ IDPꯁꯤꯡꯒꯤ ꯎꯅꯕ ꯑꯗꯨꯗ ꯀꯝꯃꯨꯅꯤꯇꯤ ꯂꯤꯗꯔꯁꯤꯡꯁꯨ ꯌꯥꯎꯗꯨꯅ ꯁꯦꯄꯔꯦꯠ ꯑꯦꯗꯃꯤꯅꯤꯁꯇ꯭ꯔꯦꯁꯟꯅꯆꯤꯡꯕ ꯃꯈꯣꯏꯒꯤ ꯄꯣꯂꯤꯇꯤꯀꯦꯜ ꯗꯤꯃꯥꯟꯗꯁꯤꯡ ꯄꯨꯈꯠꯅꯕ ꯈꯨꯗꯣꯡꯆꯥꯕ ꯂꯧꯕ ꯌꯥꯏ꯫ ꯃꯗꯨꯅ ꯅꯥꯠꯀꯤ ꯖꯒꯣꯏꯁꯤꯡ ꯎꯠꯄꯗꯒꯤ ꯍꯦꯟꯅ ꯑꯥꯔꯊ ꯂꯩꯒꯅꯤ ꯍꯥꯏꯅꯁꯨ ꯄꯥꯎꯁꯤꯗ ꯐꯣꯡꯗꯣꯛꯈꯤ꯫ ꯐꯝ ꯇꯥꯈ꯭ꯔꯕ ꯅꯦꯄꯥꯜꯒꯤ ꯍꯥꯟꯅꯒꯤ PM ꯑꯣꯂꯤꯅ ꯏꯟꯗꯤꯌꯥꯗ ꯑꯣꯟꯁꯤꯟꯗꯨꯅ ꯁꯥꯎꯔꯛꯈ꯭ꯔꯦ꯫ ꯁꯣꯁꯤꯌꯦꯜ ꯃꯤꯗꯤꯌꯥ ꯊꯤꯡꯕꯗꯒꯤ ꯊꯣꯛꯂꯛꯄ ꯏꯔꯥꯡꯅꯤ ꯍꯥꯏꯕ ꯅꯦꯄꯥꯜꯒꯤ ꯑꯆꯧꯕ ꯄ꯭ꯔꯣꯇꯦꯁ ꯃꯔꯛꯇ ꯐꯝ ꯊꯥꯗꯣꯛꯇꯨꯅ ꯂꯣꯠꯈ꯭ꯔꯕ ꯍꯥꯟꯅꯒꯤ PM KP Sharma ꯑꯣꯂꯤꯅ ꯅꯦꯄꯥꯜ ꯂꯩꯉꯥꯛꯄꯨ ꯏꯟꯊꯨꯗꯨꯅ ꯃꯍꯥꯛꯄꯨ ꯄꯋꯥꯔꯗꯒꯤ ꯂꯧꯊꯣꯛꯂꯤꯕꯁꯤ ꯏꯟꯗꯤꯌꯥ ꯂꯩꯉꯥꯛꯀꯤ ꯁꯦꯟꯁꯤꯇꯤꯚ ꯑꯣꯏꯕ ꯏꯁꯨ ꯈꯔꯒꯤ ꯃꯇꯥꯡꯗ ꯃꯨꯛꯅꯔꯨꯕꯗꯒꯤꯅꯤ ꯍꯥꯏꯅ ꯏꯟꯗꯤꯌꯥꯒꯤ ꯃꯥꯌꯣꯛꯇ ꯋꯥ ꯉꯥꯡꯂꯛꯈ꯭ꯔꯦ꯫ ꯏꯟꯗꯤꯌꯥꯒꯤ ꯃꯥꯌꯣꯛꯇ ꯍꯥꯟꯅꯒꯤ PM ꯑꯣꯂꯤꯅ ꯐꯣꯡꯗꯣꯔꯛꯈꯤꯕ ꯋꯥꯐꯝꯁꯤꯡ ꯑꯁꯤ ꯃꯍꯥꯛꯀꯤ ꯄꯥꯔꯇꯤꯒꯤ ꯖꯦꯅꯔꯦꯜ ꯁꯦꯀ꯭ꯔꯦꯇꯔꯤꯗ ꯄꯤꯔꯛꯄ ꯆꯦꯔꯣꯜ ꯑꯃꯗꯅꯤ꯫ ꯆꯦꯔꯣꯜ ꯑꯗꯨꯅ ꯑꯣꯂꯤꯅ ꯏꯟꯗꯤꯌꯥꯒ ꯆꯌꯦꯠꯅꯕ ꯂꯩꯔꯤꯕ ꯂꯤꯄꯨꯂꯦꯈꯀꯤ ꯃꯇꯥꯡꯗ ꯋꯥꯍꯪ ꯍꯪꯂꯝꯗ꯭ꯔꯕꯗꯤ ꯑꯩꯍꯥꯛꯄꯨ ꯄꯋꯥꯔꯗꯒꯤ ꯂꯧꯊꯣꯛꯅꯕ ꯏꯔꯥꯡ ꯑꯁꯤ ꯊꯣꯛꯂꯝꯂꯣꯏꯗꯕꯅꯤ꯫ ꯃꯁꯤꯗ ꯅꯠꯇꯅ ꯑꯩꯍꯥꯛꯅ ꯍꯤꯟꯗꯨꯒꯤ ꯄꯨꯋꯥꯔꯤꯗ ꯈ꯭ꯋꯥꯏꯗꯒꯤ ꯃꯔꯨꯑꯣꯏꯕ ꯋꯥꯐꯝ ꯑꯃ ꯑꯣꯏꯔꯤꯕ ꯂꯣꯔꯗ ꯔꯥꯝꯕꯨ ꯑꯌꯣꯙ꯭ꯌꯥꯗ ꯄꯣꯛꯈꯤ ꯍꯥꯏꯕ ꯋꯥꯐꯝꯒꯤ ꯃꯥꯌꯣꯛꯇ ꯂꯩꯔꯨꯕꯒꯤꯗꯃꯛ ꯂꯧꯇꯨꯅꯗꯨꯅ ꯅꯦꯄꯥꯜꯗ ꯏꯔꯥꯡ ꯊꯣꯛꯍꯜꯂꯒ ꯂꯩꯉꯥꯛ ꯏꯟꯊꯨꯅꯕ ꯊꯧꯔꯥꯡ ꯇꯧꯔꯛꯈꯤꯕꯅꯤ ꯍꯥꯏꯔꯛꯈꯤ ꯍꯥꯏꯅꯁꯨ ꯄꯥꯎꯁꯤꯗ ꯃꯈꯥ ꯇꯥꯔꯤ꯫ ꯑꯁꯥꯝ ꯂꯩꯉꯥꯛꯅ ꯏꯂꯤꯒꯦꯜ ꯏꯃꯤꯒ꯭ꯔꯦꯟꯠꯁꯤꯡ ꯇꯥꯟꯊꯣꯛꯈꯤꯅꯕ SOP issue ꯇꯧꯈ꯭ꯔꯦ꯫ ꯑꯁꯥꯝꯗꯒꯤ ꯏꯂꯤꯒꯦꯜ ꯏꯃꯤꯒ꯭ꯔꯦꯟꯠꯁꯤꯡ ꯃꯄꯨꯡ ꯐꯥꯅ ꯃꯁꯛ ꯈꯪꯗꯣꯛꯇꯨꯅ ꯇꯥꯟꯊꯣꯛꯈꯤꯅꯕꯒꯤꯗꯃꯛꯇ Immigrants Expulsion from Assam Act 1950ꯕꯨ ꯃꯄꯨꯡ ꯐꯥꯅ ꯑꯣꯄꯔꯦꯠ ꯇꯧꯍꯟꯅꯕꯒꯤꯗꯃꯛ ꯁ꯭ꯇꯦꯟꯗꯔꯗ ꯑꯣꯄꯔꯦꯇꯤꯡ ꯄ꯭ꯔꯣꯁꯤꯗꯨꯔ, SOP ꯑꯃ ꯁꯦꯝꯂꯦ ꯍꯥꯏꯅ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥꯅ ꯉꯔꯥꯡ ꯐꯣꯡꯗꯣꯛꯈ꯭ꯔꯦ꯫ ꯃꯍꯥꯛꯅ ꯍꯥꯏ, ꯁꯨꯄ꯭ꯔꯤꯝ ꯀꯣꯔꯠꯅ ꯀꯟꯁꯇꯤꯇ꯭ꯌꯨꯁꯅꯦꯜ ꯗꯥꯏꯔꯦꯛꯇꯤꯚꯀꯤ ꯈꯨꯠꯊꯥꯡꯗ ꯑꯁꯥꯝ ꯂꯩꯉꯥꯛꯅ ꯀꯨꯝꯖꯥ ꯏꯪ 1950ꯒꯤ ꯑꯦꯛ ꯑꯁꯤ ꯏꯟꯚꯣꯛ ꯇꯧꯗꯨꯅ ꯏꯂꯤꯒꯦꯜ ꯏꯃꯤꯒ꯭ꯔꯦꯟꯠꯁꯤꯡ ꯇꯥꯟꯊꯣꯛꯈꯤꯕ ꯌꯥꯏ ꯍꯥꯏꯅ ꯐꯣꯡꯗꯣꯛꯈꯤꯕ ꯂꯩꯈꯤ꯫ ꯑꯦꯛ ꯑꯁꯤꯒꯤ ꯃꯈꯥꯗ ꯁꯦꯟꯇꯔꯅ ꯗꯤꯄꯨꯇꯤ ꯀꯃꯤꯁꯅꯔꯁꯤꯡꯗ ꯄꯋꯥꯔ ꯄꯤꯗꯨꯅ ꯐꯣꯔꯦꯅꯔꯅꯤ ꯍꯥꯏꯕ ꯃꯤꯑꯣꯏꯁꯤꯡꯕꯨ ꯇꯥꯟꯊꯣꯛꯄ ꯉꯝꯍꯜꯂꯤ꯫ ꯑꯍꯥꯟꯕ ꯑꯣꯏꯅ ꯁ꯭ꯇꯦꯠ ꯀꯦꯕꯤꯅꯦꯠꯅ ꯂꯣ ꯑꯁꯤ ꯃꯄꯨꯡ ꯐꯥꯅ ꯏꯝꯄ꯭ꯂꯤꯃꯦꯟꯠ ꯇꯧꯅꯕ ꯋꯥꯔꯦꯞ ꯂꯧꯔꯦ ꯍꯥꯏꯔꯤ꯫ ꯍꯤꯃꯟꯇ ꯕꯤꯁ꯭ꯋꯥꯅ ꯃꯈꯥ ꯇꯥꯔꯗꯨꯅ ꯏꯂꯤꯒꯦꯜ ꯏꯃꯤꯒ꯭ꯔꯦꯟꯠꯁꯤꯡꯕꯨ ꯇꯥꯟꯊꯣꯛꯈꯤꯅꯕ ꯂꯩꯉꯥꯛꯅ ꯏꯁꯨ ꯇꯧꯔꯤꯕ SOP ꯑꯁꯤꯒꯤ ꯃꯇꯨꯡ ꯏꯟꯅ ꯗꯤꯄꯨꯇꯤ ꯀꯃꯤꯁꯅꯔꯁꯤꯡꯅ ꯅꯣꯇꯤꯁ ꯏꯁꯨ ꯇꯧꯗꯨꯅ ꯐꯣꯔꯦꯅꯔꯅꯤ ꯆꯤꯡꯅꯕ ꯂꯣꯅ ꯌꯥꯗꯕ ꯃꯑꯣꯡꯗ ꯂꯩꯁꯤꯜꯂꯝꯕ ꯃꯤꯑꯣꯏꯁꯤꯡꯗ ꯃꯈꯣꯏꯒꯤ ꯁꯤꯇꯤꯖꯦꯟꯁꯤꯞ ꯄ꯭ꯔꯨꯐ ꯇꯧꯅꯕ ꯅꯨꯃꯤꯠ 10ꯅꯤꯒꯤ ꯃꯇꯝ ꯄꯤꯔꯒꯅꯤ꯫ ꯃꯁꯤꯒꯤ ꯃꯇꯨꯡꯗ ꯗꯤꯄꯨꯇꯤ ꯀꯃꯤꯁꯅꯔꯁꯤꯡꯅ ꯃꯤꯑꯣꯏ ꯑꯃꯕꯨ ꯐꯣꯔꯦꯟ ꯅꯦꯁꯅꯦꯜꯅꯤ ꯍꯥꯏꯅ ꯃꯌꯦꯛ ꯁꯦꯡꯅ ꯈꯪꯕ ꯉꯝꯕ ꯇꯥꯔꯕꯗꯤ ꯃꯤꯑꯣꯏ ꯑꯗꯨ ꯇꯥꯟꯊꯣꯛꯈꯤꯅꯕ ꯏꯚꯤꯛꯁꯟ ꯑꯣꯔꯗꯔ ꯊꯣꯛꯂꯒꯅꯤ꯫ ꯈꯣꯡꯊꯥꯡ ꯑꯁꯤꯅ ꯑꯁꯥꯝꯗꯒꯤ ꯏꯂꯤꯒꯦꯜ ꯏꯃꯤꯒ꯭ꯔꯦꯟꯠꯁꯤꯡꯕꯨ ꯃꯁꯛ ꯈꯪꯗꯣꯛꯇꯨꯅ ꯇꯥꯟꯊꯣꯛꯈꯤꯅꯕ ꯍꯣꯠꯅꯗꯨꯅ ꯂꯥꯛꯄ ꯂꯩꯉꯥꯛꯀꯤ ꯊꯕꯛ ꯊꯧꯔꯝꯁꯤꯡ ꯑꯁꯤ ꯍꯦꯟꯅ ꯂꯥꯏꯊꯣꯛꯍꯜꯂꯒꯅꯤ꯫ ꯑꯁꯥꯝ ꯂꯩꯉꯥꯛꯅ ꯁꯤꯇꯤꯖꯦꯟꯁꯤꯡꯒꯤ ꯔꯥꯏꯠꯁꯤꯡ ꯉꯥꯛꯅꯅꯕ ꯈꯣꯡꯐꯝ ꯆꯦꯠꯅ ꯂꯦꯞꯂꯤ ꯍꯥꯏꯈꯤꯅꯁꯨ ꯄꯥꯎ ꯑꯁꯤꯗ ꯐꯣꯡꯗꯣꯔꯛꯂꯤ꯫ ꯁꯨ ꯑꯦꯒ꯭ꯔꯤꯃꯦꯟꯠꯅ ꯌꯥꯅꯈꯤꯕ ꯐ꯭ꯔꯤ ꯃꯨꯚꯃꯦꯟꯠ ꯆꯦꯗ ꯈꯛꯇ ꯑꯣꯏꯒꯗꯧꯔꯤꯕ꯭ꯔꯥ, ꯃꯤꯌꯥꯝ? ꯍꯧꯈꯤꯕ ꯊꯥ ꯑꯁꯤꯒꯤ 4ꯗ ꯁꯦꯟꯇ꯭ꯔꯦꯜ ꯒꯚꯔꯟꯃꯦꯟꯠ, ꯃꯅꯤꯄꯨꯔ ꯑꯦꯗꯃꯤꯅꯤꯁꯇ꯭ꯔꯦꯁꯟ ꯑꯃꯗꯤ ꯀꯨꯀꯤ arm group Kuki National Organisation, KNO ꯑꯃꯁꯨꯡ ꯌꯨꯅꯥꯏꯇꯦꯗ ꯄꯤꯄꯜꯁ ꯐ꯭ꯔꯟꯠ, UPFꯀꯤ ꯃꯔꯛꯇ ꯃꯅꯤꯄꯨꯔ ꯏꯪ ꯇꯞꯄ ꯍꯟꯖꯤꯜꯂꯛꯅꯕꯒꯤ ꯃꯤꯡꯗ ꯁꯁꯄꯦꯟꯁꯟ ꯑꯣꯐ ꯑꯣꯄꯔꯦꯁꯟ, ꯁꯨ ꯑꯦꯒ꯭ꯔꯤꯃꯦꯟꯠ ꯄꯤꯅꯈ꯭ꯔꯕꯁꯨ ꯂꯝꯗꯝ ꯑꯁꯤꯗ ꯊꯣꯏꯅ ꯑꯍꯣꯡꯕ ꯂꯥꯛꯄꯒꯤ ꯃꯃꯤ ꯇꯥꯕ ꯎꯗ꯭ꯔꯤ꯫ ꯃꯅꯤꯄꯨꯔꯗ ꯊꯣꯛꯂꯤꯕ ꯀ꯭ꯔꯥꯏꯁꯤꯁ ꯑꯁꯤꯕꯨ ꯂꯣꯏꯁꯤꯟꯗꯨꯅ ꯏꯪ ꯇꯞꯄ ꯍꯟꯖꯤꯜꯂꯛꯅꯕ ꯃꯊꯧ ꯇꯥꯕ ꯊꯕꯛ ꯄꯥꯏꯈꯠꯄ, ꯁꯨ ꯀꯦꯝꯞꯁꯤꯡ ꯄꯨꯟꯁꯤꯟꯕ ꯑꯃꯗꯤ ꯅꯧꯅ ꯃꯐꯝ ꯍꯣꯡꯗꯣꯛ ꯍꯣꯡꯖꯤꯟ ꯇꯧꯕ, ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯗ ꯃꯤꯌꯥꯝꯅ ꯑꯄꯟꯕ ꯌꯥꯎꯗꯅ ꯆꯠꯊꯣꯛ ꯆꯠꯁꯤꯟ ꯇꯧꯕ ꯌꯥꯎꯅ ꯀꯨꯀꯤ ꯑꯥꯔꯝ ꯒ꯭ꯔꯨꯞꯁꯤꯡꯅ ꯈꯨꯌꯦꯛ ꯄꯤꯅꯈ꯭ꯔꯕꯁꯨ ꯉꯁꯤ ꯐꯥꯎꯕ ꯅꯦꯁꯅꯦꯜ ꯍꯥꯏꯋꯦ 2ꯗ ꯐꯨꯔꯨꯞ ꯑꯅꯤꯒꯤ ꯃꯤꯌꯥꯝꯅ ꯃꯍꯧꯁꯥꯒꯨꯝ ꯅꯤꯡꯇꯝꯅ ꯆꯠꯄ ꯉꯝꯗꯅ ꯂꯩꯔꯤ꯫ ꯐ꯭ꯔꯤ ꯃꯨꯚꯃꯦꯟꯠꯒꯤ ꯃꯇꯥꯡꯗ ꯁꯨ ꯑꯦꯒ꯭ꯔꯤꯃꯦꯟꯠ ꯇꯧꯕꯗ ꯃꯔꯨꯑꯣꯏꯕ ꯁꯤꯒꯅꯦꯇꯣꯔꯤ ꯑꯃ ꯑꯣꯏꯔꯤꯕ KNO ꯑꯃꯁꯨꯡ UPFꯀꯤ ꯃꯥꯏꯀꯩꯗꯒꯤ ꯊꯥꯗꯣꯔꯛꯄ ꯖꯣꯏꯟꯠ ꯁ꯭ꯇꯦꯠꯃꯦꯟꯠ ꯑꯃꯗ ꯃꯅꯤꯄꯨꯔꯗ ꯊꯣꯛꯂꯤꯕ ꯏꯔꯥꯡ ꯑꯁꯤꯒ ꯃꯔꯤ ꯂꯩꯅꯅ ꯏꯟꯗꯤꯌꯥ ꯂꯩꯉꯥꯛꯀꯤ ꯃꯥꯏꯀꯩꯗꯒꯤ ꯐꯨꯔꯨꯞ ꯑꯅꯤꯒꯤ ꯃꯔꯛꯇ ꯊꯝꯂꯤꯕ ꯕꯐꯔ ꯖꯣꯟ ꯂꯥꯟꯊꯣꯛꯇꯨꯅ ꯐꯨꯔꯨꯞ ꯑꯅꯤꯒꯤ ꯃꯤꯌꯥꯝꯅ ꯅꯤꯡꯇꯝꯅ ꯆꯠꯊꯣꯛ ꯆꯠꯁꯤꯟ ꯌꯥꯕꯒꯤ ꯑꯌꯥꯕ ꯄꯤꯈꯤꯕ ꯂꯩꯇꯦ꯫ ꯀꯨꯀꯤꯖꯧ ꯃꯤꯌꯥꯝꯅ ꯅꯦꯁꯅꯦꯜ ꯍꯥꯏꯋꯦ 2ꯗ ꯃꯤꯇꯩ ꯃꯤꯌꯥꯝꯅ ꯆꯠꯊꯣꯛ ꯆꯠꯁꯤꯟ ꯇꯧꯕꯗ ꯑꯊꯤꯡꯕ ꯄꯤꯈꯤꯕ ꯂꯩꯇꯦ ꯍꯥꯏꯅꯁꯨ ꯐꯣꯡꯗꯣꯛꯈꯤꯕ ꯂꯩꯈ꯭ꯔꯕꯅꯤ꯫ ꯍꯧꯈꯤꯕ ꯆꯍꯤ 2023ꯒꯤ ꯃꯦ 3ꯗꯒꯤ ꯊꯣꯛꯂꯛꯈꯤꯕ ꯏꯔꯥꯡ ꯑꯁꯤꯗ ꯃꯤꯇꯩ ꯑꯃꯗꯤ ꯀꯨꯀꯤ ꯐꯨꯔꯨꯞꯀꯤ ꯄꯨꯟꯅ ꯃꯤꯑꯣꯏ 260 ꯍꯦꯟꯅ ꯂꯩꯈꯤꯗ꯭ꯔꯦ꯫ ꯃꯤꯑꯣꯏ ꯀꯌꯥ ꯑꯃꯅ ꯉꯁꯤ ꯐꯥꯎꯕ ꯊꯤꯕ ꯈꯪꯗꯅ ꯂꯩꯔꯤ ꯑꯃꯁꯨꯡ ꯃꯤꯑꯣꯏ 60,000 ꯍꯦꯟꯅ ꯂꯝꯗꯝ ꯑꯁꯤꯗ ꯍꯥꯡꯂꯤꯕ ꯇꯣꯉꯥꯟ ꯇꯣꯉꯥꯟꯕ ꯔꯤꯂꯤꯐ ꯀꯦꯝꯞꯁꯤꯡꯗ ꯉꯁꯤ ꯐꯥꯎꯕ ꯆꯪꯖꯐꯝ ꯂꯧꯗꯨꯅ ꯂꯩꯔꯤ꯫ ꯄꯟꯕ ꯌꯥꯕꯗꯤ ꯁꯨ ꯑꯦꯒ꯭ꯔꯤꯃꯦꯟꯠ ꯈꯨꯌꯦꯛ ꯄꯤꯅꯈꯤꯕ ꯅꯨꯃꯤꯠ 5ꯅꯤ ꯐꯥꯕ ꯅꯨꯃꯤꯠ ꯁꯦꯞꯇꯦꯝꯕꯔ 8ꯅ ꯎꯈ꯭ꯔꯨꯜ ꯗꯤꯁꯇ꯭ꯔꯤꯛꯀꯤ ꯃꯣꯜꯅꯣꯝ ꯚꯤꯂꯦꯖꯇ ꯄꯦꯁꯦꯟꯖꯔ ꯄꯨꯗꯨꯅ ꯆꯦꯜꯂꯤꯕ ꯕꯁ ꯑꯃꯕꯨ ꯀꯨꯀꯤ ꯃꯤꯂꯤꯇꯦꯟꯠꯁꯤꯡꯅ ꯈꯥꯝꯗꯨꯅ ꯄꯦꯁꯦꯟꯖꯔꯒꯤ ꯃꯣꯕꯥꯏꯜ ꯐꯣꯟ ꯁꯤꯖ ꯇꯧꯈꯤꯕꯒꯤ ꯊꯧꯗꯣꯛ ꯊꯣꯛꯈꯤꯕ ꯂꯩꯈ꯭ꯔꯦ꯫ ꯃꯁꯤꯒꯤ ꯃꯊꯛꯇ ꯀꯨꯀꯤꯖꯧ ꯐꯨꯔꯨꯞꯀꯤ ꯃꯤꯌꯥꯝꯅ ꯉꯁꯤꯁꯨ ꯃꯈꯥ ꯇꯥꯅ ꯏꯝꯐꯥꯜꯗ ꯂꯥꯛꯇꯨꯅ ꯂꯩꯔꯤ꯫ ꯃꯔꯝ ꯑꯗꯨꯅ ꯁꯦꯟꯇ꯭ꯔꯦꯜ ꯁ꯭ꯇꯦꯠ ꯑꯃꯗꯤ ꯀꯨꯀꯤ ꯑꯥꯔꯝ ꯒ꯭ꯔꯨꯞꯁꯤꯡꯒꯤ ꯃꯔꯛꯇ ꯃꯅꯤꯄꯨꯔꯗ ꯊꯣꯛꯂꯤꯕ ꯏꯔꯥꯡ ꯑꯁꯤ ꯂꯣꯏꯁꯤꯟꯗꯨꯅ ꯏꯪ ꯇꯞꯄ ꯍꯟꯖꯤꯜꯂꯛꯅꯕ ꯇꯧꯅꯈꯤꯕ ꯑꯦꯒ꯭ꯔꯤꯃꯦꯟꯠ ꯑꯗꯨꯗ ꯌꯥꯎꯔꯤꯕ ꯊꯕꯛ ꯊꯧꯔꯝꯁꯤꯡ ꯑꯗꯨ ꯆꯦꯗ ꯈꯛꯇꯗ ꯑꯣꯏꯒꯗꯧꯔꯤꯕ꯭ꯔꯥ? ꯑꯦꯒ꯭ꯔꯤꯃꯦꯟꯠ ꯑꯗꯨꯗ ꯌꯥꯅꯈꯤꯕ ꯐ꯭ꯔꯤ ꯃꯨꯚꯃꯦꯟꯠ ꯑꯗꯨ ꯌꯥꯅꯕ ꯃꯔꯤ ꯂꯩꯅꯕ ꯑꯣꯊꯣꯔꯤꯇꯤꯒꯤ ꯃꯥꯏꯀꯩꯗꯒꯤ ꯃꯊꯧ ꯇꯥꯕ ꯊꯕꯛ ꯄꯥꯏꯈꯠꯄꯒꯤ ꯃꯃꯤ ꯑꯃꯠꯇ ꯇꯥꯕ ꯎꯗ꯭ꯔꯤ ꯍꯥꯏꯅꯁꯨ ꯂꯩꯕꯥꯛ ꯃꯤꯌꯥꯝꯅ ꯍꯪꯅꯔꯛꯂꯤ꯫ ꯑꯗꯨꯒ ꯇꯦꯟꯇꯛꯅ ꯁꯨꯝꯅ ꯃꯌꯥꯝꯗ ꯊꯝꯖꯒꯦ꯫ ꯍꯧꯖꯤꯛ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫